ꯐꯨꯡꯒꯥ ꯋꯥꯔꯤ ꯑꯁꯤ ꯇꯥꯗ꯭ꯔꯤꯉꯩ ꯃꯥꯡꯑꯣꯏꯅꯅ ꯃꯌꯥꯝꯒꯤ ꯃꯐꯝꯗ ꯀꯔꯤꯒꯨꯝꯕ ꯑꯃꯇꯪ ꯊꯝꯖꯔꯤ ꯃꯗꯨꯗꯤ ꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤꯂꯥꯟꯈꯤꯕ ꯑꯃꯗꯤ ꯇꯥꯕ ꯃꯇꯝꯗ ꯅꯨꯡꯉꯥꯏꯇꯕ ꯋꯥꯍꯩ ꯌꯥꯎꯈ꯭ꯔꯕꯁꯨ ꯇꯥꯕꯤꯔꯤꯕ ꯄꯨꯝꯅꯃꯛꯅ ꯉꯥꯛꯄꯤꯒꯅꯤ ꯍꯥꯏꯕ ꯋꯥꯐꯝ ꯑꯁꯤ ꯑꯍꯥꯟꯕꯃꯛꯇꯗ ꯅꯦꯔꯦꯇꯔꯒꯤ ꯁꯥꯏꯠꯇꯒꯤ ꯊꯝꯖꯔꯤ ꯍꯧꯖꯤꯛ ꯑꯍꯥꯟꯕꯗ ꯃꯤꯌꯥꯝꯗ ꯈꯨꯗꯣꯜ ꯇꯝꯖꯔꯤ ꯐꯨꯡꯒꯥ ꯋꯥꯔꯤ ꯆꯥꯎꯊꯣꯏꯒꯤ ꯃꯔꯥꯏꯕꯛ ꯃꯃꯥꯡꯉꯩ ꯃꯇꯝꯗ ꯆꯤꯡꯈꯣꯡ ꯑꯃꯗ ꯇꯨꯔꯦꯜ ꯑꯃꯒꯤ ꯃꯄꯥꯟꯗ ꯈꯨꯜ ꯑꯃ ꯂꯩꯔꯝꯃꯤ ꯈꯨꯜꯗꯨꯒꯤ ꯂꯨꯆꯤꯡꯕ ꯀꯣꯛꯆꯥꯎ ꯍꯥꯏꯕ ꯊꯧꯅꯥ ꯂꯧꯁꯤꯡ ꯂꯩꯕ ꯅꯨꯄꯥ ꯑꯃꯒꯤ ꯂꯝꯖꯤꯡ ꯃꯈꯥꯗ ꯈꯨꯟꯖꯥꯁꯤꯡ ꯑꯗꯨ ꯌꯥꯝꯅ ꯏꯪꯅ ꯆꯤꯛꯅ ꯄꯥꯜꯂꯝꯃꯤ ꯈꯨꯟꯒꯤ ꯂꯝꯈꯩ ꯑꯄꯨꯟꯕ ꯃꯥꯏꯀꯩ ꯃꯔꯤꯃꯛꯇ ꯂꯝꯍꯥꯡ ꯂꯝꯖꯥꯎ ꯃꯔꯥꯡ ꯀꯥꯏꯅ ꯂꯩꯕꯅ ꯃꯈꯣꯏ ꯌꯥꯈꯥꯏ ꯊꯤꯟꯒꯥꯏꯕ ꯌꯥꯎꯗꯅ ꯁꯥ ꯂꯥꯟꯒꯤ ꯑꯀꯤꯕ ꯂꯩꯇꯅ ꯂꯧꯎ ꯁꯤꯡꯎꯕꯒꯤ ꯊꯕꯛ ꯃꯅꯤꯡ ꯇꯝꯅ ꯁꯨꯕ ꯉꯝꯂꯝꯃꯤ ꯃꯈꯣꯏꯁꯤꯡ ꯑꯗꯨ ꯈꯨꯟꯖꯥꯎ ꯂꯩꯆꯥꯎꯔꯛꯄꯗꯒꯤ ꯆꯥꯎꯊꯣꯛꯆꯔꯝꯃꯤ ꯇꯥꯏꯕꯪ ꯄꯨꯟꯁꯤ ꯈꯣꯡꯆꯠꯇꯤ ꯑꯀꯥ ꯑꯀꯨꯝ ꯅꯥꯏꯕꯅꯤ ꯈꯨꯜ ꯑꯗꯨꯒꯤ ꯃꯊꯛꯇ ꯑꯋꯥꯕꯒꯤ ꯂꯩꯆꯤꯜ ꯊꯥꯕ ꯍꯧꯔꯛꯈ꯭ꯔꯦ इखंग खंगौदना कोकचाउ अमदी महाकी नुपी नौरिबी ममोम अमगा मपारी अमगा हुंदोकलमलगा नोंगाख्रे नुपी मचा अदुगी ममिंगना अपानबी कौरमी अदुगा नुपा मचा अदुगिना चाउथोई हाइना कौरमी अपानबी चही 18 सुरक्ले चाउथोइना मरी सुरे अपानबीना मौपा नुपा पोरगा लौ यालमी खुलंग चटलगा लौ पेंगलमी अमसुंग लौ लोकलमी अहिंग अहिंग चाउथोइना निंगाई तौरक्पा मतमदा मचेमना मतम अमदा मखोइगी मपाना अकन अथौ ओइरंबगी वारी सैथारदुना नाउथेम इसै ओइना सकलमी असुमना नाउथेम इसै अदु ताबा तोइमलकपदगी चाउथोइना चही 5 सुरक्पा मतमददी यामना फजना सकपा हैरे चही अमा लौगी महै मरोंग पुमनमक तिन ताबदगी ओलक्पा चहीददी चेंग तांखी खुंजासिंग मयुम थादोकनदुना थापला थापलाब मफमदा चत्तुना फौ चेंग थिनरमी अपानबीसु मौपाबु मने थोकपा हनुबी अमदा सिनरमलगा अहल सिंगी मतुंग इंदुना यामना थापा खुल अमदा चेंग थीबा चटलमी पात तुरेल कया लालब मतुंगदा अचौबा खुल अमदा मखोय पुमनमक थुंगलमी मखोय मयामदु फौ कई थन्ना लैबा इमुंग खरदा चंगजफम लौरमी अपानबी खोयगी कांगबुना थुंगलुरिबा इमुंगदुगी युम्बुरेंबदु थौजाल यामना हैबा मिसक ओइजरबसु चेंग फौ पुजगे हाइबदी खक यारमदे ओलकपा चहीदा मथोयगे लोइनना सिंजरके हाइजरबसु युम्बुना फौ लाइतंग अमा फाउबा पिबिद्रे थाजब कयागा लोइनना यामना वाना लाखिबा खुलानबा सिंगदु निंगबा काइरे मखोयगी मचा मसु अहल ओइरबा ममा मपा सिंग करी चादुना हिंगदौरी मयामना वाबदगी खरा हेना वाजखिबदी अपानबी हारिबी नुपी मचा अदुनी पिकलिबा मौपा नुपाना करमना हिंगलमगनी खनबदा मिकुप अमा फाउबा लैफम खंगलमदे खुलानबा सिंगना कन्ना हाइजबदगी युम्बु इनाखुनबा अदु ममै थंगदा यानिंगबा उलखी तौबतबु महाक्सु मयामगी मफमदा निजबगुमना वाफम अमा थांगलखी फरे अदुदी नखोइना पुबा ngamba चेंगपोट अममम लेमना पीरगे अदुगा अइहाकना हाइजबा निजबा पोसक अमदी नखोइना पिबिरंबा तारे मयामना हराउना हंगनरखी करीनो पाम्बिरिबा अदुबो अइखोइना नफमदा कचरंबा ngamjaranggadabasibo युम्बुना मखा तारमी अपानबी कौबी लैसाबी मचा अमा नखोइगी मरक्ता याउरी माबु इचानुपा अहनगिदमक्ता इमौ ओइजनबा निजरी महाकपु युम असिदा थंबिरमलो खुलानबा मयामदो तुमिन तुमिन लैनख्रे कानाना पाखुम पीबा ngamgadौरिबनो अपानबीना मयामगी वाखल उरमी लमदम तामना लेहौरिबा पिकलिबा मौपानुपागिदमक वाबगी चांग असुम असुम हेंगलखी महाक मिटकी पी थिंगबा ngamlamde खुलानबा अहल अमना युम्बु नुपा अदुदा हाइरकलमी पुक्चिल चाउरबा इताव नुपी मचा सिगी ममा मपा लैत्रे
ꯑꯩꯈꯣꯏꯒꯤ ꯃꯔꯛ ꯑꯁꯤꯗꯁꯨ ꯋꯥꯐꯝ ꯑꯗꯨꯕꯨ ꯂꯦꯞꯅꯕ ꯉꯝꯕ ꯃꯥꯒꯤ ꯃꯔꯤ ꯃꯇꯥ ꯀꯅꯥꯁꯨ ꯌꯥꯎꯗꯦ꯫ ꯃꯁꯥꯒꯤ ꯑꯌꯥꯕ ꯌꯥꯎꯗ꯭ꯔꯕꯗꯤ ꯑꯩꯈꯣꯏꯅ ꯅꯝꯗꯅ ꯌꯣꯟꯊꯣꯛꯂꯝꯕ ꯇꯥꯔꯒꯅꯤꯗꯣ꯫ ꯏꯅꯥꯛ ꯈꯨꯟꯕ ꯅꯨꯄꯥ ꯑꯗꯨ ꯏꯀꯥꯏꯕ ꯅꯪꯂꯕꯒꯨꯝꯅ ꯃꯔꯨ ꯂꯨꯛꯅ ꯋꯥꯈꯜ ꯇꯧꯔꯝꯃꯤ꯫ ꯃꯇꯝ ꯑꯗꯨꯗ ꯑꯄꯥꯟꯕꯤꯅ ꯈꯜꯂꯤ, ꯑꯣ, ꯃꯌꯥꯝ ꯑꯁꯤꯅ ꯆꯦꯡ ꯄꯨꯗꯅ ꯍꯟꯈ꯭ꯔꯕꯗꯤ ꯈꯨꯜ ꯑꯗꯨꯗ ꯂꯩꯍꯧꯔꯤꯕ ꯍꯅꯨꯕ ꯍꯅꯨꯕꯤ ꯑꯉꯥꯡ ꯄꯨꯝꯅꯃꯛ ꯍꯤꯡꯕꯒꯤ ꯋꯥꯈꯜ ꯂꯩꯇ꯭ꯔꯦ꯫ ꯃꯈꯣꯏ ꯂꯣꯏꯅꯃꯛ ꯁꯤꯔꯒꯅꯤꯗꯣ꯫ ꯃꯈꯣꯏꯁꯤꯡ ꯑꯗꯨꯒꯤ ꯃꯔꯛꯇ ꯑꯩꯒꯤ ꯆꯥꯎꯊꯣꯏꯁꯨ ꯌꯥꯎꯈ꯭ꯔꯒꯅꯤꯗꯣ꯫ ꯍꯧꯖꯤꯛ ꯑꯩ ꯀꯔꯤ ꯈꯨꯝꯁꯤꯒꯦ? ꯃꯇꯝꯗꯨꯗ ꯌꯨꯝꯕꯨꯅ ꯍꯥꯏꯔꯝꯃꯤ, ꯆꯨꯝꯃꯤ, ꯑꯩꯒꯤ ꯋꯥꯐꯝꯁꯦ ꯑꯣꯏꯖꯕ ꯊꯤꯕ ꯃꯤꯒꯤ ꯋꯥꯉꯥꯡꯅꯤ꯫ ꯃꯌꯥꯝꯅ ꯅꯨꯡꯁꯤꯕꯤꯗ꯭ꯔꯕꯗꯤ ꯑꯩꯒꯤ ꯏꯀꯥꯏꯕꯁꯦ ꯑꯃꯨꯛ ꯀꯣꯛꯄ ꯉꯝꯂꯔꯣꯏ꯫ ꯈꯨꯂꯥꯟꯕ ꯑꯍꯜ ꯑꯃꯅ ꯃꯈꯥ ꯇꯥꯔꯛꯈꯤ, ꯐꯔꯦ ꯏꯇꯥꯎ, ꯑꯩꯈꯣꯏ ꯅꯨꯄꯤ ꯃꯆꯥ ꯑꯁꯤꯗ ꯑꯃꯨꯛꯇ ꯍꯪꯗꯨꯅ ꯌꯦꯡꯈꯤꯒꯦ꯫ ꯍꯣꯏ ꯏꯇꯥꯎ, ꯑꯗꯨꯅꯤ ꯑꯩꯅ ꯈꯟꯕꯁꯨ꯫ ꯃꯥꯕꯨ ꯊꯦꯝꯕꯤꯌꯨ, ꯃꯥꯅꯕꯨ ꯌꯥꯔꯕꯗꯤ ꯈꯨꯟꯗ ꯂꯩꯍꯧꯏ ꯍꯥꯏꯔꯤꯕ ꯃꯧꯄꯥ ꯅꯨꯄꯥꯗꯣ ꯌꯨꯝ ꯑꯁꯤꯗ ꯑꯗꯨꯃꯛ ꯊꯤꯟꯕꯤꯔꯛꯎ꯫ ꯃꯥꯕꯨ ꯅꯨꯡꯉꯥꯏꯅ ꯂꯩꯍꯟꯒꯗꯧꯔꯤꯕꯅꯤ꯫ ꯂꯥꯛꯃꯤꯟꯅꯕ ꯈꯨꯂꯥꯟꯕꯤ ꯅꯨꯄꯤꯁꯤꯡꯅ ꯑꯄꯥꯟꯕꯤꯕꯨ ꯇꯣꯉꯥꯟꯅ ꯀꯧꯊꯣꯛꯂꯝꯃꯤ ꯑꯗꯨꯒ ꯃꯄꯨꯛꯅꯤꯡꯒꯤ ꯋꯥ ꯍꯪꯂꯝꯃꯤ꯫ ꯏꯕꯦꯝꯃ, ꯅꯪ ꯀꯔꯤ ꯈꯜꯂꯤꯕꯒꯦ? ꯅꯪꯅ ꯌꯨꯝ ꯑꯁꯤꯒꯤ ꯃꯧ ꯑꯣꯏꯔꯒ ꯑꯩꯈꯣꯏ ꯄꯨꯝꯅꯃꯛꯀꯤ ꯊꯋꯥꯏ ꯀꯟꯕꯤꯔꯔꯣꯏꯗ꯭ꯔꯥ? ꯑꯄꯥꯟꯕꯤ ꯀꯞꯂꯝꯃꯤ ꯑꯗꯨꯒ ꯇꯞꯅ ꯈꯨꯝꯂꯛꯂꯝꯃꯤ, ꯑꯩꯅ ꯃꯌꯥꯝꯕꯨ ꯈꯖꯤꯛꯇꯪ ꯑꯣꯏꯔꯕꯁꯨ ꯇꯦꯡꯕꯥꯡꯕ ꯉꯝꯖꯔꯕꯗꯤ ꯂꯥꯏꯕꯛ ꯌꯥꯝꯅ ꯐꯔꯕꯅꯤ꯫ ꯑꯗꯨꯕꯨ ꯑꯩꯒꯤ ꯏꯄ꯭ꯋꯥꯅꯨꯄꯥ ꯑꯗꯨꯕꯨꯗꯤ ꯍꯨꯟꯗꯣꯛꯄ ꯉꯝꯖꯔꯣꯏ꯫ ꯑꯄꯥꯟꯕꯤꯒꯤ ꯄꯥꯎꯈꯨꯝ ꯑꯗꯨꯗ ꯂꯥꯛꯃꯤꯟꯅꯔꯤꯕꯁꯤꯡ ꯑꯗꯨ ꯌꯥꯝꯅ ꯍꯔꯥꯎꯖꯔꯝꯃꯤ꯫ ꯃꯐꯝ ꯑꯗꯨꯗ ꯆꯥꯎꯊꯣꯏꯕꯨ ꯌꯥꯝꯅ ꯊꯨꯅ ꯊꯤꯟꯕꯤꯔꯛꯄ ꯍꯥꯏꯕ ꯋꯥꯐꯝ ꯑꯗꯨꯗ ꯌꯥꯅꯔꯕ ꯃꯇꯨꯡ ꯃꯈꯣꯏ ꯄꯨꯝꯅꯃꯛ ꯆꯦꯡꯄꯣꯠ ꯑꯃꯃꯝ ꯄꯨꯔꯒ ꯃꯌꯨꯝ ꯃꯥꯏꯀꯩ ꯄꯥꯡꯅꯔꯛꯂꯝꯃꯤ꯫ ꯆꯠꯃꯤꯟꯅꯈꯤꯕ ꯃꯌꯥꯝ ꯄꯨꯝꯅꯃꯛ ꯎꯔꯒ ꯃꯆꯦꯅ ꯍꯜꯂꯛꯇꯕꯗꯨꯗ ꯄꯤꯛꯂꯤꯕ ꯆꯥꯎꯊꯣꯏ ꯀꯞꯂꯒ ꯂꯩꯈꯤ꯫ ꯑꯉꯥꯡꯅ ꯃꯆꯦꯕꯨ ꯇꯠꯇꯅ ꯀꯧꯔꯛꯄ ꯃꯇꯝꯗ ꯈꯨꯟꯖꯥꯁꯤꯡ ꯑꯗꯨ ꯌꯥꯝꯅ ꯅꯨꯡꯉꯥꯏꯔꯝꯗꯦ꯫ ꯃꯆꯦꯗꯤ ꯃꯤꯠꯅ ꯎꯕ ꯐꯪꯂꯔꯣꯏꯗꯕ, ꯆꯠꯄ ꯌꯧꯕ ꯉꯝꯂꯔꯣꯏꯗꯕ, ꯀꯧꯕꯗꯁꯨ ꯈꯥꯛ ꯇꯥꯔꯔꯣꯏꯗꯕ ꯂꯝꯗꯝ ꯑꯃꯗ ꯃꯌꯨꯝ ꯄꯥꯟꯈ꯭ꯔꯦ꯫ ꯃꯥꯕꯨ ꯅꯤꯡꯁꯤꯡꯂꯨꯔꯒꯅꯨ ꯍꯥꯏꯗꯨꯅ ꯃꯌꯥꯝꯅ ꯊꯦꯝꯂꯝꯃꯤ꯫ ꯆꯥꯎꯊꯣꯏꯒꯤ ꯑꯋꯥꯕ ꯍꯟꯊꯈꯤꯗ꯭ꯔꯦ꯫ ꯆꯥꯎ ꯊꯛꯎ ꯍꯥꯏꯕ ꯌꯥꯗꯕ ꯃꯈꯩ ꯄꯟꯊꯣꯡꯗ ꯐꯝꯂꯒ ꯃꯆꯦꯅ ꯍꯜꯂꯛꯄ ꯉꯥꯏꯔꯒ ꯂꯩꯈ꯭ꯔꯦ꯫ ꯐꯤꯚꯝ ꯑꯁꯤꯗ ꯈꯨꯟꯒꯤ ꯑꯍꯜꯁꯤꯡꯅ ꯃꯥꯕꯨ ꯌꯥꯝꯅ ꯊꯨꯅ ꯃꯆꯦꯒꯤ ꯃꯅꯥꯛꯇ ꯊꯤꯜꯂꯨꯅꯕ ꯈꯟꯅꯔꯝꯃꯤ꯫ ꯃꯔꯝ ꯑꯗꯨꯅ ꯑꯍꯜꯁꯤꯡꯒꯤ ꯊꯧꯗꯥꯡ ꯃꯇꯨꯡ ꯏꯟꯅ ꯅꯨꯄꯥ ꯑꯅꯤꯅ ꯑꯉꯥꯡ ꯑꯗꯨꯕꯨ ꯃꯆꯦꯒꯤ ꯃꯅꯥꯛꯇ ꯊꯤꯟꯕ ꯂꯥꯛꯂꯝꯃꯤ꯫ ꯅꯨꯃꯤꯠ ꯍꯨꯝꯅꯤꯒꯤ ꯃꯇꯨꯡꯗ ꯃꯈꯣꯏꯅ ꯑꯄꯥꯟꯕꯤꯅ ꯃꯌꯨꯝ ꯄꯥꯜꯍꯧꯕ ꯈꯨꯜ ꯑꯗꯨꯗ ꯌꯧꯕ ꯉꯝꯂꯝꯃꯤ꯫ ꯈꯨꯟ ꯑꯗꯨꯗ ꯃꯤ ꯑꯃꯠꯇꯁꯨ ꯂꯩꯔꯝꯗ꯭ꯔꯦ꯫ ꯌꯨꯝ ꯑꯌꯥꯝꯕ ꯎꯠꯀꯤ ꯃꯄꯩ ꯑꯣꯜꯂꯝꯂꯦ꯫ ꯈꯨꯟꯇꯥꯛ ꯂꯥꯟꯁꯤꯕ ꯍꯥꯏꯕꯗꯨꯅꯤ ꯂꯥꯟꯖꯦꯟꯅꯈ꯭ꯔꯦ ꯍꯥꯏꯕ ꯅꯨꯄꯥ ꯑꯅꯤꯗꯨꯅ ꯈꯪꯂꯝꯃꯤ꯫ ꯍꯧꯖꯤꯛ ꯃꯈꯣꯏꯒꯤ ꯆꯦꯡꯖꯦꯜ ꯂꯣꯏꯈ꯭ꯔꯕꯅꯤꯅ ꯈꯨꯜ ꯑꯃ ꯐꯪꯗ꯭ꯔꯕꯗꯤ ꯆꯔꯥ ꯍꯦꯟꯕ ꯇꯥꯔꯝꯃꯤ꯫ ꯃꯈꯣꯏ ꯂꯥꯏꯕꯛ ꯌꯦꯡꯕ ꯑꯣꯏꯅ ꯅꯣꯡꯄꯣꯛ ꯃꯥꯏꯀꯩ ꯄꯥꯡꯅ ꯆꯠꯂꯝꯃꯤ꯫ ꯑꯉꯥꯡ ꯆꯥꯎꯊꯣꯏ ꯋꯥꯕꯅ ꯃꯈꯣꯡ ꯊꯥꯡꯕ ꯉꯝꯗ꯭ꯔꯦ꯫ ꯃꯇꯝ ꯑꯗꯨꯗ ꯃꯈꯣꯏ ꯈꯨꯜ ꯑꯃꯗ ꯊꯨꯡꯂꯝꯃꯤ꯫ ꯃꯐꯝ ꯑꯗꯨꯗ ꯅꯨꯃꯤꯠ ꯅꯤꯅꯤ ꯄꯟꯗꯨꯅ ꯑꯄꯥꯟꯕꯤꯒꯤ ꯃꯔꯤ ꯃꯈꯣꯡ ꯂꯤꯔꯝꯃꯤ꯫ ꯑꯗꯨꯕꯨ ꯀꯅꯥ ꯑꯃꯠꯇꯅꯁꯨ ꯈꯪꯏ ꯍꯥꯏꯔꯛꯈꯤꯗ꯭ꯔꯦ꯫ ꯃꯃꯩꯊꯪꯗ ꯅꯨꯄꯥ ꯑꯅꯤꯗꯨꯅ ꯂꯣꯟꯅ ꯋꯥ ꯇꯥꯅꯔꯒ ꯆꯥꯎꯊꯣꯏꯕꯨ ꯏꯅꯥꯛ ꯈꯨꯟꯕ ꯅꯨꯄꯥ ꯑꯃꯗ ꯃꯃꯜ ꯂꯧꯗꯨꯅ ꯌꯣꯟꯊꯣꯛꯂꯝꯃꯤ꯫ ꯃꯈꯣꯏ ꯑꯅꯤꯅ ꯍꯟꯈ꯭ꯔꯕ ꯃꯇꯨꯡꯗ ꯆꯥꯎꯊꯣꯏ ꯃꯤꯅꯥꯏ ꯅꯥꯏꯊꯪ ꯑꯣꯏꯔꯦ ꯍꯥꯏꯕ ꯈꯪꯂꯛꯈꯤ꯫ ꯆꯥꯎꯊꯣꯏ ꯃꯔꯝ ꯑꯣꯛꯄ ꯍꯥꯏꯕ ꯏꯟꯕ ꯑꯉꯥꯡ ꯑꯣꯏꯔꯕꯁꯨ ꯆꯥꯎꯊꯣꯏꯕꯨ ꯏꯃꯨꯡꯒꯤ ꯃꯤꯁꯤꯡꯅ ꯌꯥꯝꯅ ꯊꯤꯅ ꯇꯧꯕꯤꯔꯝꯃꯤ꯫ ꯃꯥꯕꯨ ꯃꯕꯨꯛ ꯊꯟꯅ ꯈꯛ ꯄꯤꯖꯔꯝꯗꯦ, ꯁꯥꯟꯅꯕꯒꯤ ꯃꯇꯝꯗꯤ ꯂꯥꯏꯔꯗꯅ ꯇꯨꯝꯕꯒꯤ ꯃꯇꯝ ꯐꯥꯎꯕ ꯃꯄꯨꯡ ꯐꯥꯅ ꯐꯪꯂꯝꯗꯦ꯫ ꯃꯍꯥꯛ ꯋꯥꯃꯜꯂꯛꯄꯗꯒꯤ ꯃꯆꯦꯕꯨ ꯌꯥꯝꯅ ꯋꯥꯔꯧꯖꯔꯝꯃꯤ꯫ ꯅꯣꯡꯃ ꯌꯨꯝꯕꯨ ꯅꯨꯄꯥ ꯑꯗꯨꯅ ꯆꯥꯎꯊꯣꯏꯕꯨ ꯈꯨꯜ ꯑꯃꯗ ꯆꯠꯂꯨꯁꯤ ꯍꯥꯏꯗꯨꯅ ꯄꯨꯊꯣꯔꯛꯈꯤ꯫ ꯑꯆꯧꯕ ꯇꯨꯔꯦꯜ ꯑꯃꯒꯤ ꯍꯤꯊꯥꯡꯐꯝ ꯌꯧꯔꯛꯄ ꯃꯇꯝꯗꯗꯤ ꯃꯈꯣꯏ ꯐꯝꯂꯒ ꯄꯣꯊꯥꯔꯝꯃꯤ꯫ ꯏꯀꯨꯏ ꯀꯨꯏꯗꯅ ꯍꯤꯗꯤꯡꯒꯥ ꯂꯂꯣꯟꯕꯁꯤꯡꯒꯤ ꯍꯤ ꯃꯊꯪ ꯃꯊꯪ ꯊꯨꯡꯂꯝꯃꯤ꯫ ꯇꯣꯔꯕꯥꯟꯗ ꯃꯤ ꯌꯥꯝꯅ ꯂꯩꯔꯦ꯫ ꯌꯨꯝꯕꯨꯅ ꯆꯥꯎꯊꯣꯏꯕꯨ ꯂꯤꯂꯥꯝ ꯇꯧꯔꯒ ꯌꯣꯜꯂꯝꯃꯤ꯫ ꯆꯥꯎꯊꯣꯏꯒꯤ ꯃꯃꯜ ꯑꯣꯏꯅ ꯁꯦꯜ 5 ꯐꯪꯈꯤꯕ ꯅꯨꯄꯥ ꯑꯗꯨꯅ
ꯌꯥꯝꯅ ꯍꯔꯥꯎꯅ ꯃꯌꯨꯝꯗ ꯍꯟꯈ꯭ꯔꯦ꯫ ꯑꯉꯥꯡ ꯑꯣꯏꯔꯤꯕ ꯆꯥꯎꯊꯣꯏ ꯃꯇꯝ ꯈꯔ ꯍꯤꯗꯤꯡꯒ ꯂꯂꯣꯟꯕꯁꯤꯡꯒ ꯂꯩꯃꯤꯟꯅꯔꯝꯃꯤ꯫ ꯆꯍꯤ 10ꯒꯤ ꯑꯉꯥꯡ ꯑꯗꯨꯕꯨ ꯃꯈꯣꯏꯅ ꯑꯍꯜꯒꯨꯝꯅ ꯊꯕꯛ ꯁꯤꯖꯤꯟꯅꯔꯝꯃꯤ꯫ ꯃꯗꯨꯒꯤꯁꯨ ꯃꯊꯛꯇ ꯃꯍꯥꯛꯄꯨ ꯃꯐꯝ ꯈꯨꯗꯤꯡꯃꯛꯇ ꯁꯦꯟꯗꯣꯡ ꯇꯥꯟꯗꯨꯅ ꯌꯣꯟꯈꯤ꯫ ꯑꯁꯨꯝꯅ ꯃꯤꯅꯥꯏ ꯅꯥꯏꯊꯪ ꯑꯣꯏꯅ 6 ꯁꯨꯕ ꯃꯇꯝꯗꯗꯤ ꯆꯥꯎꯊꯣꯏꯒꯤ ꯃꯃꯜ ꯑꯁꯤ ꯁꯦꯜ 10 ꯌꯧꯈ꯭ꯔꯦ꯫ ꯆꯍꯤꯁꯨ 18 ꯁꯨꯔꯛꯇꯨꯅ ꯄꯨꯡꯀꯛ ꯆꯥꯎꯔꯛꯂꯦ꯫ ꯃꯄꯨꯁꯤꯡꯅ ꯊꯕꯛ ꯇꯧꯍꯟꯕ ꯃꯇꯝꯗ ꯊꯤꯅ ꯆꯩꯈꯤ, ꯀꯇꯟ ꯍꯥꯏꯅ ꯐꯨꯕꯤꯈꯤ꯫ ꯑꯗꯨꯕꯨ ꯌꯣꯟꯕ ꯃꯇꯝꯗꯗꯤ ꯌꯥꯝꯅ ꯃꯔꯝ ꯑꯣꯛꯄ, ꯍꯥꯏꯕ ꯏꯟꯕ, ꯌꯥꯝꯅ ꯍꯩꯁꯤꯡꯕ ꯑꯉꯥꯡ ꯑꯃꯅꯤ ꯍꯥꯏꯗꯨꯅ ꯁꯤꯡꯊꯥꯈꯤ, ꯊꯥꯒꯠꯈꯤ꯫ ꯃꯇꯧ ꯑꯁꯤ ꯃꯨꯟꯅ ꯌꯦꯡꯂꯒ ꯃꯥ ꯃꯁꯥꯃꯛꯇꯤ ꯇꯥꯏꯕꯪ ꯃꯤꯗꯒꯤ ꯇꯣꯉꯥꯟꯕ ꯖꯤꯕ ꯑꯃꯔ ꯍꯥꯏꯅ ꯐꯥꯎꯕ ꯃꯁꯥ ꯃꯊꯟꯇ ꯈꯟꯖꯔꯛꯂꯝꯃꯤ꯫ ꯆꯥꯎꯊꯣꯏꯅ ꯏꯀꯣꯟ ꯀꯣꯟꯅ ꯂꯩꯔꯨꯕ ꯏꯃꯨꯡ ꯑꯗꯨꯗꯤ ꯃꯍꯩ ꯃꯔꯣꯡ ꯂꯂꯣꯟꯕꯒꯤ ꯊꯕꯛ ꯇꯧꯔꯝꯃꯤ꯫ ꯌꯨꯝ ꯑꯗꯨꯗ ꯑꯇꯣꯞꯄ ꯃꯤꯅꯥꯏ ꯅꯥꯏꯊꯪ ꯑꯅꯤꯃꯁꯨ ꯂꯩꯔꯝꯃꯤ꯫ ꯃꯈꯣꯏꯗꯤ ꯑꯍꯜꯅꯤ꯫ ꯃꯈꯣꯏ ꯑꯅꯤ ꯑꯗꯨꯅ ꯍꯥꯏꯕ ꯊꯕꯛꯇꯨ ꯆꯥꯎꯊꯣꯏꯅ ꯇꯧꯔꯝꯃꯤ꯫ ꯌꯨꯝꯕꯨ ꯃꯇꯩ ꯃꯅꯥꯎꯒ ꯃꯥꯌꯣꯛꯅꯗꯨꯅ ꯋꯥꯔꯤ ꯁꯥꯅꯕꯒꯤ ꯇꯥꯟꯖꯥ ꯃꯉꯣꯟꯗ ꯏꯄꯤ ꯄꯤꯔꯝꯗꯦ꯫ ꯃꯥꯒꯤ ꯃꯔꯨ ꯑꯣꯏꯕ ꯊꯕꯛꯇꯤ ꯇꯨꯔꯦꯜꯗꯒꯤ ꯏꯁꯤꯡ ꯍꯣꯟꯕꯅꯤ꯫ ꯑꯗꯨꯕꯨ ꯃꯔꯛ ꯃꯔꯛꯇꯁꯨ ꯑꯉꯥꯡ ꯂꯧꯍꯜꯂꯝꯃꯤ꯫ ꯅꯣꯡꯃꯗꯤ ꯆꯥꯎꯊꯣꯏꯅ ꯑꯆꯧꯕ ꯄꯨꯟ ꯑꯃꯗ ꯇꯨꯔꯦꯜꯗꯒꯤ ꯏꯁꯤꯡ ꯄꯨꯗꯨꯅ ꯂꯥꯛꯄ ꯃꯇꯝꯗ ꯃꯉꯣꯟꯗꯒꯤ ꯈꯔ ꯍꯦꯟꯅ ꯆꯥꯎꯕ ꯅꯨꯄꯥ ꯃꯆꯥ 3ꯅ ꯃꯥꯒꯤ ꯂꯝꯕꯤ ꯊꯠꯂꯝꯃꯤ꯫ ꯃꯥꯒꯤ ꯏꯁꯤꯡ ꯑꯗꯨ ꯃꯨꯜꯂꯒ ꯃꯈꯣꯏꯒꯤ ꯄꯨꯟꯗ ꯍꯩꯖꯤꯜꯂꯝꯃꯤ꯫ ꯍꯥꯏꯖꯕ ꯀꯔꯤꯁꯨ ꯇꯥꯕꯤꯗꯅ ꯃꯥꯕꯨ ꯑꯃꯨꯛ ꯍꯟꯅ ꯏꯁꯤꯡ ꯁꯣꯛꯂꯨꯅꯕ ꯃꯈꯣꯏꯅ ꯅꯝꯐꯨꯗ ꯆꯦꯜꯍꯜꯂꯝꯃꯤ꯫ ꯍꯟꯗꯛꯃꯨꯛ ꯄꯨꯔꯛꯄ ꯏꯁꯤꯡ ꯑꯗꯨꯁꯨ ꯅꯨꯄꯥ ꯃꯆꯥ 3 ꯑꯗꯨꯅ ꯃꯨꯜꯂꯝꯃꯤ꯫ ꯃꯊꯪ 3ꯂꯛ ꯁꯨꯕ ꯃꯁꯥ ꯍꯨꯃꯥꯡꯅ ꯄꯨꯡꯂꯨꯞ ꯂꯨꯞꯅ ꯁꯣꯛꯆꯔꯨꯕ ꯏꯁꯤꯡ ꯑꯗꯨꯁꯨ ꯃꯨꯜꯂꯗꯨꯅ ꯅꯨꯄꯥ ꯃꯆꯥ 3 ꯑꯗꯨꯅ ꯆꯦꯛꯁꯤꯟꯋꯥ ꯍꯥꯏꯔꯝꯃꯤ꯫ "ꯍꯥꯏ ꯃꯤꯅꯥꯏ ꯃꯆꯥ, ꯅꯪꯒꯤ ꯏꯁꯤꯡ ꯃꯨꯜꯂꯦ ꯍꯥꯏꯕꯁꯦ ꯅꯪꯒꯤ ꯌꯨꯝꯕꯨ ꯑꯗꯨꯗ ꯇꯝꯂꯕꯗꯤꯅꯦ ꯑꯩꯈꯣꯏꯅ ꯅꯪꯕꯨ ꯍꯥꯠꯀꯗꯧꯔꯤꯕꯅꯤ." ꯆꯥꯎꯊꯣꯏ ꯌꯨꯝ ꯌꯧꯔꯛꯄ ꯃꯇꯝꯗꯗꯤ ꯃꯤꯅꯥꯏ ꯑꯍꯜꯁꯤꯡꯗꯨꯅ ꯀꯔꯤꯒꯤ ꯑꯁꯨꯛ ꯌꯥꯝꯅ ꯊꯦꯡꯂꯛꯂꯤꯕꯅꯣ ꯍꯥꯏꯗꯨꯅ ꯆꯩꯕꯤꯕꯇ ꯅꯠꯇꯅ ꯐꯨꯕꯁꯨ ꯐꯨꯔꯝꯃꯤ꯫ ꯑꯇꯟꯕ ꯃꯤꯗꯤ ꯆꯥꯛ ꯄꯤꯖꯔꯣꯏꯗꯕꯅꯤ ꯍꯥꯏꯕ ꯌꯨꯝꯕꯨꯒꯤ ꯋꯥꯗꯨ ꯉꯥꯛꯇꯨꯅ ꯃꯈꯣꯏꯅ ꯃꯥꯕꯨ ꯅꯨꯡꯊꯤꯜ ꯆꯨꯞꯄ ꯑꯗꯨꯃ ꯆꯔꯥꯝ ꯆꯗꯠꯅꯗꯨꯅ ꯈꯥꯡꯍꯜꯂꯝꯃꯤ꯫ ꯅꯨꯃꯤꯗꯥꯡ ꯋꯥꯏꯔꯝ ꯌꯧꯁꯤꯜꯂꯛꯄ ꯃꯇꯝꯗ ꯃꯤꯅꯥꯏ ꯑꯍꯜ ꯑꯗꯨꯅ ꯌꯨꯝꯕꯨꯔꯦꯝꯕꯤꯒꯤ ꯃꯆꯥ ꯑꯇꯣꯟꯕ ꯆꯍꯤ 2ꯒꯤ ꯑꯉꯥꯡ ꯑꯗꯨꯕꯨ ꯄꯨꯔꯛꯇꯨꯅ ꯆꯥꯎꯊꯣꯏꯗ ꯄꯣꯍꯜꯂꯝꯃꯤ꯫ ꯑꯗꯨꯒ ꯑꯉꯥꯡ ꯅꯥꯎꯔꯣꯏ ꯅꯥꯎꯁꯦꯟꯅꯅꯕ ꯁꯤꯟꯅꯔꯝꯃꯤ꯫ ꯀꯨꯏꯅ ꯄꯣꯔꯛꯄꯗꯒꯤ ꯋꯥꯔꯕ ꯆꯥꯎꯊꯣꯏꯅ ꯍꯩꯅꯧ ꯃꯈꯣꯡ ꯑꯃꯗ ꯍꯪꯒꯠ ꯍꯟꯗꯥ ꯆꯠꯇꯨꯅ ꯅꯥꯎꯁꯨꯝ ꯏꯁꯩ ꯁꯛꯂꯝꯃꯤ꯫ ꯏꯁꯩꯒꯤ ꯃꯌꯦꯛ ꯑꯗꯨꯗꯤ ꯑꯁꯤꯅꯤ: "ꯏꯄꯥꯒꯤ ꯃꯁꯛ ꯈꯪꯍꯧꯗꯦ, ꯃꯃꯤꯡꯗꯤ ꯀꯣꯛꯆꯥꯎ ꯀꯧꯏ ꯍꯥꯏ꯫ ꯏꯃꯥꯒꯤ ꯃꯁꯛ ꯎꯍꯧꯗꯦ, ꯃꯃꯤꯡꯗꯤ ꯂꯩꯔꯤꯛ ꯀꯧꯏ ꯍꯥꯏ꯫ ꯏꯄꯥꯗꯤ ꯑꯊꯧꯕ ꯂꯨꯆꯤꯡꯕꯅꯤ, ꯏꯅꯥꯛꯁꯨ ꯌꯥꯝꯅ ꯈꯨꯜꯂꯝꯃꯤ ꯍꯥꯏ꯫ ꯏꯃꯥꯒꯤ ꯃꯁꯛꯇꯤ ꯂꯥꯏꯔꯦꯝꯕꯤꯅꯤ, ꯊꯧꯖꯥꯜꯁꯨ ꯌꯥꯝꯅ ꯍꯩꯔꯝꯃꯤ ꯍꯥꯏ." ꯆꯥꯎꯊꯣꯏꯅ ꯏꯁꯩꯁꯤ ꯁꯛꯂꯒ ꯃꯃꯤꯠꯇꯒꯤ ꯁꯤꯟꯊꯔꯛꯄ ꯐꯤꯖꯤꯅ ꯇꯩꯊꯣꯛꯈꯤꯕ ꯑꯗꯨ ꯌꯨꯝꯕꯨꯔꯦꯝꯕꯤ ꯑꯗꯨꯅ ꯊꯣꯡꯅꯥꯎꯗꯒꯤ ꯎꯔꯝꯃꯤ꯫ ꯆꯥꯎꯊꯣꯏꯅ ꯏꯁꯩ ꯃꯈꯥ ꯇꯥꯔꯛꯈꯤ: "ꯑꯣ, ꯏꯆꯦ ꯑꯃ ꯂꯩꯔꯝꯃꯤꯀꯣ, ꯃꯃꯤꯡꯗꯤ ꯑꯄꯥꯟꯕꯤ ꯀꯧꯕꯅꯤꯀꯣ꯫ ꯃꯥꯅ ꯑꯩꯕꯨ ꯀꯥꯎꯈ꯭ꯔꯕꯀꯣ, ꯂꯝꯗꯝ ꯀꯩꯗꯕꯨ ꯂꯩꯔꯝꯒꯗꯕ?" ꯌꯨꯝꯕꯨꯔꯦꯝꯕꯤ ꯑꯗꯨ ꯃꯄꯥꯟꯗ ꯆꯦꯟꯊꯣꯔꯛꯂꯦ꯫ ꯑꯗꯨꯒ ꯆꯥꯎꯊꯣꯏꯗ ꯍꯪꯂꯝꯃꯤ: "ꯅꯨꯄꯥ ꯃꯆꯥ, ꯏꯁꯩꯗꯣ ꯅꯪꯉꯣꯟꯗ ꯀꯅꯥꯅ ꯇꯝꯕꯤꯕꯒꯦ?" ꯆꯥꯎꯊꯣꯏ ꯍꯤꯛꯅ ꯌꯥꯝꯅ ꯏꯀꯥꯏꯅ ꯃꯄꯤ ꯇꯩꯊꯣꯛꯂꯒ ꯈꯨꯝꯂꯛꯏ: "ꯏꯆꯦꯅ ꯇꯝꯕꯤꯔꯝꯕꯅꯤ." ꯌꯨꯝꯕꯨꯔꯦꯝꯕꯤꯗꯨ ꯈꯪꯍꯧꯗꯅ ꯀꯞꯈ꯭ꯔꯦ꯫ "ꯏꯆꯦꯒꯤ ꯏꯕꯨꯡꯉꯣ!" ꯑꯁꯤ ꯍꯥꯏꯗꯨꯅ ꯆꯥꯎꯊꯣꯏꯕꯨ ꯆꯦꯠꯅ ꯀꯣꯟꯁꯤꯟꯗꯨꯅ ꯀꯞꯆꯔꯝꯃꯤ꯫ ꯌꯨꯝꯒꯤ ꯃꯤ ꯄꯨꯝꯅꯃꯛ ꯇꯤꯡꯉꯛ ꯃꯥꯏꯉꯛꯅꯗꯨꯅ ꯌꯦꯡꯂꯝꯃꯤ꯫ ꯃꯁꯤꯒꯤ ꯃꯇꯨꯡꯗꯒꯤꯗꯤ ꯆꯥꯎꯊꯣꯏ ꯑꯃꯨꯛ ꯍꯟꯅ ꯃꯤꯅꯥꯏ ꯑꯣꯏꯈꯤꯗ꯭ꯔꯦ꯫ ꯃꯆꯦꯒꯤ ꯃꯌꯨꯝꯗ ꯅꯨꯡꯉꯥꯏꯅ ꯂꯩꯈꯤ꯫ ꯏꯆꯦꯗꯤ ꯑꯅꯤꯁꯨꯕꯤ ꯏꯃꯥꯅꯤ, ꯑꯄꯣꯛꯄꯤ ꯄꯂꯦꯝꯗꯒꯤ ꯇꯥꯗꯕꯤꯅꯤ, ꯃꯄꯥꯝ ꯂꯝꯗꯝꯒꯤ ꯋꯥꯖꯕꯤꯅꯤ, ꯁꯥꯒꯩ ꯑꯅꯤꯒꯤ ꯂꯪꯗꯥꯏꯅꯤ꯫ ꯃꯌꯥꯝ ꯑꯃꯨꯛ ꯇꯥꯃꯤꯟꯅꯔꯁꯤ ꯐꯨꯡꯒꯥꯋꯥꯔꯤ ꯆꯤꯒꯣꯡꯂꯩ꯫ ꯊꯥꯏꯅ ꯃꯃꯥꯡꯉꯩ ꯈꯨꯡꯒꯪ ꯑꯃꯗ ꯄꯨꯊꯤꯕ ꯀꯧꯕ ꯅꯨꯄꯥ ꯑꯃꯒ ꯃꯍꯥꯛꯀꯤ ꯅꯨꯄꯤ ꯄꯨꯊꯤꯕꯤ ꯀꯧꯕꯤ ꯅꯨꯄꯤ ꯑꯃꯒ ꯂꯩꯔꯝꯕꯣꯏꯔꯦ꯫ ꯍꯥꯏꯔꯤꯕ ꯄꯨꯊꯤꯕ ꯄꯨꯊꯤꯕꯤ ꯃꯈꯣꯏ ꯑꯅꯤꯒꯤ ꯃꯃꯤꯠꯇ ꯃꯇꯝ ꯀꯨꯏꯅ ꯃꯆꯥ ꯑꯃꯠꯇ ꯎꯖꯔꯝꯗꯦ꯫
Masidagidi matai manau anina makhoigi khul adugi lairembi adubu numit khudingi ira thongni tawduna khurum jaram boire. Asumna makhoi anina ira thongni tawbana khul adubu koliba lairembi adubu numit khudingi ningjaba amadi thamoi sengjaba mingonda kaijadaba matau aduda lairembi imana penbiraduna nawa ama pibirage hairaduna khankhre. Nongmagi numitni puthiba amadi puthibi matai manau anido umang amada sing chanba lakpoire. Asumna matai manauna umangda sing chanba lakpada kadomdagino khanghogdana nawa angang amana hedoi nahoi chanduna kablakpagi khonjel tarak ledo. Hedoi nahoi chanduna nawa angang aduna kappadu taba matamda matai manau anina kadomdagino haiduna koilei leiduna yenglamle. Koilei leiduna yenglamlaga makhoine koithi thirakpadadi la amana yomsinduna ningthi jaraba nawa angang ama leiramle. Madudagidi macha phangjadabagi ngauraba matai manau anina angang adubu phangjabada haraubagi pandom lomkhre. Masidagidi matai manau aniduna angang adubu mayum mongba maran yaida puraktuna angang adubu chawba sare phananaba yoklagi khaladuna purakle. Matau asumna matai manau aniduna yokliba nawa angang ado nupi machani. Asum nongmagi hau chawkhalaktuna laisabi macha pharakle. Angang adugi maming chigonglei haina butholi. Chigonglei nongmagi asum chawkhalakpana laisabi mapung pharakle. Chigonglei sakta chuda watabi yengbada pungning huna ningthijabi nupini. Mahaki masak matau phajaba asi khul aduda lairiba mioi singna asum sandokhiduna leibak ningthogi manakong yaukhre. Masigi matung leibak ningthongna chigonglei taloi singda channanabagidamakta haijaba lakle. Adubu chigonglei masana yaba koba maraitre. Laikai aduda leiba sakta chuda watraba mapangal mathongna marok-singda watraba nupa ama chigongleina pamjaba oire. Nupa adugini haibada kanasu leitre. Mama mapa kanasu leitabana maram oiraga mahakpu mayamna lamja hairaga khangnei. Lamja hairiba nupa asiga chigonglei hairibi nupi asiga nungsi silokna nungsi waithongna si haiduna sari wasak saknakhibagi matung inna makhoi animak haujikti yumban kaibanduna yumlep sara tamladuna makhoi ani nungaina paledo. Chahong ngahongna nungaina palabada leibak ningthongna pau adu tarabada iya leibak ningthau aihaktana yum palaroi wasakpa aduga karisu leitaba lamja amada mayum panba ningthau aihakpu ikaya piba. Aduna ngasi korong nongda lamja macha amadi chigonglei haibi lamketpi nakhoi ani punna ngasi korong nongda hatlagedo. Asi haiduna ningthau khul aduda lakle. Matam aduda chigonglei haibi nupiduna pau adu tarabada makhoi ani khul adu thadoktuna atopa khul amada ningthaubu udanabagdamakta chelammi. Matau asumna chigonglei amasung lamja makhoi ani punna khungi chingnung amada lotuna leire. Ningthauna makhoi anibu thiba yaba thirammi. Matau asumna khul amagi chingnungda lotuna matam sangna leirakpana chingnung aduda leibado hainaraboire. Aduga chigonglei hairibi nupi asidi lairembigi macha oibana uchek wayagi marolsu suna khanglaboire. Masidagi nongmagi numit amani umang aduda kwak amana lakna khongboire. Asumna kwak aduna lakna khongba aduda chigongleina kari mapau tamlibano haiduna tarui. Matam aduda kwak aduna hai mafam masidagi khara chatlaga thaplaba khungang amagi mataida leiriba chauraba loknung adugi lokhada
ꯌꯥꯝꯂꯕ ꯁꯅꯥ ꯂꯨꯄꯥ ꯃꯌꯥꯝ ꯑꯃ ꯄꯩꯗꯨꯅ ꯊꯝꯂꯤ꯫ ꯃꯁꯤ ꯀꯅꯥꯒꯨꯝꯕ ꯍꯨꯔꯥꯟꯕꯅ ꯍꯨꯔꯥꯜꯂꯨꯔꯒ ꯃꯐꯝ ꯑꯗꯨꯗ ꯊꯩꯗꯨꯅ ꯊꯝꯂꯤꯕꯅꯤ꯫ ꯑꯗꯨꯕꯨ ꯍꯨꯔꯥꯟꯕꯁꯤꯡ ꯑꯗꯨꯗꯤ ꯎꯃꯪꯒꯤ ꯄꯥꯝꯕ ꯀꯩꯅ ꯆꯥꯕꯗꯒꯤ ꯁꯤꯈ꯭ꯔꯦ꯫ ꯃꯔꯝ ꯑꯗꯨꯅ ꯌꯥꯝꯂꯕ ꯁꯅꯥ ꯂꯨꯄꯥꯁꯤꯡ ꯑꯗꯨꯒꯤ ꯃꯄꯨ ꯅꯈꯣꯏꯅ ꯑꯣꯏꯖꯔꯣ꯫ ꯑꯩꯒꯤ ꯄꯥꯎ ꯑꯁꯤ ꯇꯥꯔꯕꯗꯤ ꯇꯥꯏꯕꯪ ꯀꯅꯥꯅꯣ ꯑꯃ ꯆꯠꯇꯨꯅ ꯁꯅꯥ ꯂꯨꯄꯥꯁꯤꯡ ꯑꯗꯣ ꯂꯧꯖꯔꯨ꯫ ꯑꯁꯨꯝꯅ ꯍꯟꯅ ꯍꯟꯅ ꯆꯤꯡꯒꯣꯏꯔꯛꯂꯕꯗ ꯆꯤꯒꯣꯡꯂꯩꯗꯣ ꯋꯥꯈꯜ ꯑꯃ ꯈꯜꯂꯛꯂꯦ꯫ ꯃꯥꯒꯤ ꯃꯄꯨꯔꯣꯏꯕ ꯑꯗꯨ ꯁꯅꯥ ꯂꯨꯄꯥꯁꯤꯡ ꯑꯗꯨꯕꯨ ꯂꯧꯔꯨꯅꯕꯒꯤꯗꯃꯛꯇ ꯊꯥꯔꯒꯦ ꯍꯥꯏꯅ ꯂꯦꯞꯈ꯭ꯔꯦ꯫ ꯃꯁꯤꯗꯒꯤꯗꯤ ꯆꯤꯒꯣꯡꯂꯩꯅ ꯃꯍꯥꯛꯀꯤ ꯃꯄꯨꯔꯣꯏꯕꯗ ꯁꯅꯥ ꯂꯨꯄꯥꯗꯨ ꯂꯧꯔꯨꯅꯕꯒꯤꯗꯃꯛꯇ ꯋꯥꯔꯤ ꯄꯨꯝꯕ ꯁꯥꯔꯝꯃꯤ꯫ ꯃꯇꯝ ꯑꯗꯨꯗ ꯂꯝꯖꯥꯅ ꯍꯥꯏꯔꯝꯃꯤ, "ꯃꯇꯧ ꯀꯔꯝꯅ ꯅꯍꯥꯛꯅ ꯀ꯭ꯋꯥꯛꯀꯤ ꯃꯔꯣꯜ ꯈꯪꯂꯤꯕꯅꯣ? ꯀ꯭ꯋꯥꯛꯅ ꯍꯥꯏꯔꯤꯕꯗꯨ ꯑꯁꯦꯡꯕ ꯑꯣꯏꯔꯝꯗ꯭ꯔꯕꯗꯤ ꯑꯔꯦꯝꯕꯗ ꯋꯥꯗꯨꯅ ꯇꯣꯛꯀꯅꯤ"꯫ ꯑꯁꯤ ꯍꯥꯏꯗꯨꯅ ꯆꯤꯒꯣꯡꯂꯩꯅ ꯍꯥꯏꯔꯤꯕ ꯋꯥꯐꯝ ꯑꯗꯨꯕꯨ ꯑꯍꯥꯟꯕꯗꯗꯤ ꯌꯥꯔꯝꯗꯦ꯫ ꯑꯗꯨꯕꯨ ꯆꯤꯒꯣꯡꯂꯩꯅ ꯌꯥꯝꯅ ꯀꯟꯅ ꯃꯍꯥꯏꯖꯕꯗꯒꯤ ꯂꯝꯖꯥꯁꯨ ꯆꯠꯂꯒꯦ ꯍꯥꯏꯅ ꯂꯦꯞꯈ꯭ꯔꯦ꯫ ꯑꯗꯨꯕꯨ ꯁꯨꯛꯂꯕ ꯎꯃꯪ ꯑꯗꯨꯗꯗꯤ ꯃꯍꯥꯛꯀꯤ ꯅꯨꯄꯤꯕꯨ ꯃꯇꯣꯝꯇ ꯀꯔꯝꯅ ꯊꯝꯂꯝꯒꯅꯤ? ꯃꯔꯝ ꯑꯗꯨꯅ ꯃꯍꯥꯛꯀꯤ ꯃꯄꯥꯝ ꯑꯣꯏꯔꯤꯕ ꯆꯤꯒꯣꯡꯂꯩꯕꯨ ꯌꯣꯛꯄꯤ ꯊꯥꯛꯄꯤꯔꯤꯕ ꯄꯨꯊꯤꯕ ꯑꯃꯗꯤ ꯄꯨꯊꯤꯕꯤ ꯃꯃꯥ ꯃꯄꯥ ꯑꯅꯤꯒꯤ ꯃꯅꯥꯛꯇ ꯃꯇꯝ ꯈꯔ ꯂꯩꯔꯨꯅꯕꯒꯤꯗꯃꯛꯇ ꯍꯥꯏꯔꯤ꯫ ꯑꯗꯨꯕꯨ ꯀꯔꯤꯒꯨꯝꯕ ꯁꯅꯥ ꯀꯣꯅꯨꯡꯗ ꯄꯥꯎ ꯑꯗꯨ ꯌꯧꯈꯤꯗꯨꯅ ꯅꯤꯡꯊꯧꯒꯤ ꯃꯅꯥꯀꯣꯡ ꯌꯧꯈ꯭ꯔꯕꯗꯤ ꯆꯤꯒꯣꯡꯂꯩꯕꯨ ꯁꯣꯏꯗꯅ ꯂꯧꯕ ꯂꯥꯛꯀꯅꯤ ꯍꯥꯏꯕꯁꯤ ꯆꯤꯒꯣꯡꯂꯩꯅ ꯈꯪꯂꯦꯗꯣ꯫ ꯃꯁꯤꯗꯒꯤꯗꯤ ꯆꯤꯒꯣꯡꯂꯩꯅ ꯑꯣꯏꯅꯤꯡꯕ ꯑꯣꯏꯔꯁꯅꯨ, ꯀꯔꯤꯒꯨꯝꯕ ꯅꯤꯡꯊꯧ ꯂꯥꯛꯂꯕꯁꯨ ꯑꯩꯅ ꯊꯣꯛꯄ ꯈꯨꯝꯂꯒꯦ ꯍꯥꯏꯅꯔꯕ ꯃꯇꯨꯡ ꯂꯝꯖꯥ ꯌꯥꯝꯂꯕ ꯁꯅꯥ ꯂꯨꯄꯥꯁꯤꯡ ꯑꯗꯨꯕꯨ ꯂꯧꯔꯨꯅꯕꯒꯤꯗꯃꯛꯇ ꯆꯠꯈ꯭ꯔꯦ꯫ ꯃꯗꯨꯗꯒꯤꯗꯤ ꯆꯤꯒꯣꯡꯂꯩꯁꯨ ꯃꯌꯨꯝꯗ ꯍꯜꯂꯛꯇꯨꯅ ꯂꯩꯔꯦ꯫ ꯆꯤꯒꯣꯡꯂꯩꯅ ꯃꯌꯨꯝꯗ ꯍꯜꯂꯛꯇꯨꯅ ꯂꯩꯔꯦ ꯍꯥꯏꯕꯒꯤ ꯄꯥꯎ ꯑꯁꯤ ꯅꯤꯡꯊꯧꯅ ꯇꯥꯔꯕꯗ ꯁꯅꯥ ꯀꯣꯅꯨꯡꯗꯒꯤ ꯅꯤꯡꯊꯧ ꯈꯣꯡꯂꯦꯡꯂꯛꯂꯦ꯫ ꯑꯗꯨꯒ ꯃꯇꯝ ꯀꯨꯏꯅ ꯂꯣꯠꯄꯒꯤꯗꯃꯛ ꯆꯤꯒꯣꯡꯂꯩꯕꯨ ꯆꯩꯕꯤ ꯆꯩꯊꯦꯡ ꯄꯤꯒꯅꯤ, ꯑꯗꯨꯒ ꯂꯩꯃꯔꯦꯟꯕꯤ ꯐꯝꯊꯣꯟ ꯍꯥꯞꯀꯅꯤ ꯍꯥꯏꯅ ꯅꯤꯡꯊꯧꯅ ꯆꯤꯒꯣꯡꯂꯩꯕꯨ ꯐꯥꯗꯨꯅ ꯄꯨꯅꯕ ꯆꯠꯅꯅꯕ ꯍꯣꯠꯅꯔꯛꯏ꯫ ꯑꯗꯨꯝꯅ ꯍꯣꯠꯅꯔꯛꯄ ꯑꯗꯨꯗ ꯆꯤꯒꯣꯡꯂꯩꯅ ꯍꯥꯏꯔꯛꯂꯝꯃꯤ, "ꯉꯁꯤꯗꯒꯤꯅ ꯊꯥ ꯑꯃꯒꯤ ꯃꯇꯝ ꯉꯥꯏꯕꯤꯈꯣ꯫ ꯊꯥ ꯑꯃ ꯍꯦꯛ ꯐꯥꯕꯒ ꯑꯩ ꯁꯅꯥ ꯀꯣꯅꯨꯡꯗ ꯏꯁꯥꯃꯛ ꯂꯥꯛꯇꯨꯅ ꯂꯩꯃꯔꯦꯟ ꯐꯝꯊꯣꯟ ꯀꯥꯗꯨꯅ ꯄꯨꯟꯅ ꯂꯩꯃꯤꯟꯅꯔꯁꯤ"꯫ ꯑꯁꯤ ꯍꯥꯏꯅ ꯍꯥꯏꯔꯕꯗ ꯅꯤꯡꯊꯧ ꯑꯗꯨꯅ ꯊꯥꯖꯕ ꯉꯝꯂꯝꯗꯦ꯫ ꯃꯁꯤꯗꯒꯤꯗꯤ ꯆꯤꯒꯣꯡꯂꯩꯅ ꯃꯈꯥ ꯇꯥꯔꯛꯏ, "ꯂꯩꯕꯥꯛ ꯑꯁꯤꯗ ꯌꯥꯝꯅ ꯈꯨꯗꯣꯡ ꯊꯤꯅꯤꯡꯉꯥꯏ ꯊꯕꯛ ꯑꯃ ꯇꯧꯔꯛꯀꯗꯧꯔꯤ꯫ ꯃꯔꯝ ꯑꯗꯨꯅ ꯍꯥꯏꯔꯤꯕ ꯊꯕꯛꯁꯤꯡꯁꯤ ꯊꯣꯛꯇꯅꯕꯒꯤꯗꯃꯛꯇ ꯅꯤꯡꯊꯧ ꯅꯍꯥꯛ ꯍꯧꯖꯤꯛꯇꯤ ꯁꯦꯝ ꯁꯥꯕ ꯍꯧꯔꯣ꯫ ꯈꯣꯌꯨꯝ ꯂꯥꯏꯒꯤ ꯑꯀꯟꯕ ꯃꯤꯆꯩ ꯂꯥꯛꯇꯨꯅ ꯂꯩꯕꯥꯛ ꯑꯁꯤ ꯆꯥꯍꯣꯡ ꯉꯥꯍꯣꯡꯍꯜꯂꯔꯣꯏ, ꯂꯩꯕꯥꯛ ꯃꯔꯥ ꯇꯞꯍꯜꯂꯔꯣꯏ, ꯆꯥꯅꯅꯕ ꯆꯤꯟꯖꯥꯛ ꯋꯥꯠꯍꯜꯂꯒꯅꯤ꯫ ꯃꯔꯝ ꯑꯗꯨꯅ ꯅꯤꯡꯊꯧ ꯅꯍꯥꯛꯅ ꯑꯩ ꯅꯤꯡꯊꯧꯅꯦ ꯍꯥꯏꯗꯨꯅ ꯃꯨꯛꯆꯔꯤꯕꯗꯣ ꯑꯔꯦꯝꯕ ꯇꯥꯗꯨꯅ ꯇꯣꯛꯆꯔꯒꯅꯤ"꯫ ꯑꯁꯤ ꯍꯥꯏꯅ ꯆꯤꯒꯣꯡꯂꯩꯅ ꯅꯤꯡꯊꯧꯗ ꯍꯥꯏꯔꯦ꯫ ꯋꯥꯐꯝ ꯑꯗꯨ ꯇꯥꯕꯗ ꯅꯥꯄꯜ ꯆꯥꯎꯔꯕ ꯅꯤꯡꯊꯧꯅ ꯍꯥꯏꯔꯛꯏ, "ꯑꯩꯒꯤ ꯂꯩꯔꯤꯕ ꯄꯨꯀꯩ ꯂꯟꯒꯩꯗ ꯇꯨꯡꯁꯤꯟꯗꯨꯅ ꯊꯝꯂꯤꯕ ꯆꯤꯟꯖꯥꯛꯁꯤꯡ ꯑꯁꯤ ꯑꯩꯅ ꯆꯥꯕꯗ ꯂꯣꯏꯕ ꯈꯝꯕ ꯅꯥꯏꯔꯔꯣꯏꯗꯕꯅꯤ꯫ ꯃꯔꯝ ꯑꯗꯨꯅ ꯅꯍꯥꯛꯅ ꯍꯥꯏꯔꯤꯕꯗꯣ ꯑꯩ ꯌꯥꯕ ꯉꯝꯂꯣꯏ꯫ ꯅꯍꯥꯛꯅ ꯍꯥꯏꯔꯤꯕꯗꯨꯅ ꯀꯔꯤꯒꯨꯝꯕ ꯆꯨꯝꯂꯕꯗꯤ ꯅꯤꯡꯊꯧ ꯑꯩꯕు ꯅꯍꯥꯛꯅ ꯃꯥꯏꯊꯤꯕ ꯄꯤꯕ ꯉꯝꯂꯦ ꯍꯥꯏꯗꯨꯅ ꯈꯟꯖꯧ꯫ ꯅꯍꯥꯛꯄꯨ ꯑꯩꯒꯤ ꯇꯥꯂꯣꯏꯁꯤꯡꯗ ꯆꯟꯅꯅꯕꯒꯤ ꯋꯥꯈꯜ ꯈꯜꯂꯤꯕ ꯑꯁꯤ ꯊꯥꯗꯣꯛꯄꯤꯒꯦ"꯫ ꯃꯇꯝ ꯑꯗꯨꯗ ꯆꯤꯒꯣꯡꯂꯩꯅ ꯍꯥꯏꯔꯛꯂꯝꯃꯤ, "ꯑꯃꯕꯨ ꯑꯣꯏꯔꯦ ꯑꯃꯕꯨ ꯑꯣꯏꯔꯦ, ꯊꯥ ꯑꯃꯒꯤ ꯃꯇꯝ ꯉꯥꯏꯕꯤꯔꯣ꯫ ꯊꯥ ꯑꯃꯁꯤꯒꯤ ꯃꯅꯨꯡꯗ ꯁꯣꯏꯗꯅ ꯊꯕꯛꯁꯤꯡ ꯑꯁꯦ ꯄꯥꯡꯊꯣꯔꯛꯂꯒꯅꯤ"꯫ ꯑꯁꯤ ꯍꯥꯏꯗꯨꯅ ꯆꯤꯒꯣꯡꯂꯩꯅ ꯍꯥꯏꯔꯦ꯫ ꯃꯗꯨꯗꯒꯤꯗꯤ ꯅꯤꯡꯊꯧ ꯑꯗꯨꯅ ꯆꯤꯒꯣꯡꯂꯩꯕꯨ ꯁꯪꯅꯅꯕꯒꯤꯗꯃꯛꯇ ꯃꯅꯥꯏ ꯃꯁꯦꯜ ꯈꯔ ꯊꯅꯝꯂꯒ ꯅꯤꯡꯊꯧ ꯁꯅꯥ ꯀꯣꯅꯨꯡꯗ "ꯆꯤꯒꯣꯡꯂꯩꯅ ꯆꯥꯛ ꯇꯥꯡꯕ ꯅꯪꯂꯅꯤ, ꯃꯔꯥ ꯇꯞꯂꯔꯣꯏ, ꯈꯣꯌꯨꯝ ꯂꯥꯏꯒꯤ ꯆꯩꯊꯦꯡ ꯐꯪꯂꯒꯅꯤ ꯍꯥꯏꯔꯤꯕꯁꯤ ꯆꯨꯝꯕ꯭ꯔꯥ ꯍꯥꯏꯗꯨꯅ ꯊꯥ ꯑꯃ ꯌꯦꯡꯊꯣꯛꯁꯤ, ꯀꯔꯤꯒꯨꯝꯕꯗ ꯃꯗꯨꯅ ꯂꯥꯜꯂꯕꯗꯤ ꯆꯤꯒꯣꯡꯂꯩꯅ ꯑꯣꯏꯗꯕ ꯉꯥꯡꯕꯒꯤꯗꯃꯛ ꯃꯍꯥꯛꯄꯨ ꯀꯩꯁꯨꯝꯁꯪꯗ ꯆꯍꯤ ꯑꯃ ꯊꯝꯒꯅꯤ꯫ ꯑꯗꯨꯒꯤ ꯃꯇꯨꯡꯗ
mahak aigi taloi oina loksin-gani haiduna ningthau adu chatkhre. Thaudok asigi matungdagi hapta amagi matungni kwak ama lakna khongduna pairaki. Matam aduda Chigonglei-na kwak adugi mapau adu karino haiduna tari. Matam aduda kwak aduna hairaki. Mamang thaktasu aina umangda laukhre. Lamdam masida chak tangba nanglagani haiduna. Haujikti kumgi laurok pantha yauraklabanina khoyum laina yamlaba uchi sangbai haitharakadauri. Maram aduna yamlaba uchi sing aduna leiriba mahai marong pumnamak chathokduna manghallaganido. Maram aduna madubu phananaba pambaidi nakhoina yengjaro. Asumna hairakpa aduda Chigonglei kari toksigi haiduna wakhan khali. Matam aduda leibak aduda leiriba mipum khudimagnasu kwaki mapau pumba Chigonglei-na tamlabada kari toksigi haiduna wakhal thungbangnare-do. Lakadoriba uchi-singdu changdanabagidamakta lakhong pumnamak ising hapchinduna thamsi hainare. Adubu uchi haibasidi laini soidana madubu manghankhigani. Ising singdu makhoina arembada loina hutoktuna manghankrabadi ising mayeng taraktuna phaugsing pumba makhoina loina chathokhigani. Khoyum laina thadarakpa uchidi masing lakngamdana yamgadoribani. Maram aduna aikhoi kari toksigi haina khanari. Uchigi lang thaktuna phasi hainabasu yauri. Asumna tawduna marang tawnaringay sana konungdagi ningthau lakle. Aduga leibak pumnamakta wadanabagidamakta hairakle. Praja pumnamak karisu wabigano. Aina soidana madu thengnagani. Aigi leiriba lanmi pumnamak thadoktuna usi sing ado mathang hathangani. Asi haiduna ningthaugi manai sing aduna long paiduna lainakre. Masigi matung kadai dagino khangdana yamlabu uchi mayam ama thorakle. Ahanbagi oina ningthaugi pukai langei oiriba yamlaba mahaki chana thaknaba paisiliba aduda landaraktuna mikup amada tumna mangkhre. Maduda nattana ningthaugi leiriba lausing pumnamak usising aduna akhakpa leitana manghankhre. Asumna usising aduna nomagi numitta loina manghan takhalaba matungda numidang oiraktuna usising ado waraduna loina tumnakhre. Usising aduna lamhang tumhang labukna chingbada uchigi uchi ngakta ngaikhre. Khunjasing aduna usising adubu phana yamnadi hatli adubu ama hatlaga ani chongthorai, ani hatlaga mari chongthorai, mari hatlaga nipan chongthorai. Hatlaga asum yamkhalakpa asida khunjasing adu pamai leitre. Masidagidi kari kamdoksigi haiduna khunja pumnamak makhoina thajariba mahai marong pumnamak manglagadra haiduna makhoi yamna mipaire. Matam aduda khungangda chachabi ningol Chigonglei mayam mamangda thorakle aduga mayamda asumna hairaki. Mayamna aigi wa tabigadabu oirabadi aina wafam asi soidana haijage. Matam aduda mayamna kari wafamno aikhoida kanagadabu oirabadi soidana tajage hairaki. Matam aduda ningthongnasu hairaklami. Kari wafamno nupi nahakna hairakpa wafam karisu taroi. Nangna khalibabu leibak asida nahakna wayel chalairagani khanjaribra. Ningthau aigi khubam munbadi oithoktabani. Matam aduda Chigonglei-na hairaklami. Aina haiba ingera natraga ningthongna haiba ingera karambana hena phai haibadu haibirau. Matam aduda mayamna khumlaklami. Nahakna haigadoriba wafam ado hana amukta hayu aduga thabak adugi matung inna ningthongna haibana hena phagani natraga nangna haibana hena phagani haibadu aikhoi hekta lepkadoribani. Adumna hairakpa aduda Chigonglei-na hairaki. Aikhoina leiriba khul asidagi khara chatlaga khul ama lei. Hairiba khul ase hogdongna prik sauduna leiribani. Hairiba mafam adudagi aikhoina sangarida yamlaba hogdongsing puduna laklaga aikhoigi labuk lawfam singda thadaduna thamlabadi hogdongsing aduna
ꯎꯆꯤꯁꯤꯡ ꯑꯗꯨꯕꯨ ꯇꯥꯟꯅꯗꯨꯅ ꯂꯣꯏꯅꯃꯛ ꯆꯥꯈ꯭ꯔꯒꯅꯤ ꯃꯔꯝ ꯑꯗꯨꯅ ꯑꯩꯈꯣꯏꯅ ꯎꯆꯤꯁꯤꯡ ꯑꯗꯨꯁꯨ ꯍꯥꯠꯂꯨꯕꯒꯤ ꯃꯊꯧ ꯇꯥꯗꯦ ꯆꯤꯒꯣꯡꯂꯩꯒꯤ ꯑꯁꯤꯒꯨꯝꯂꯕ ꯃꯄꯥꯎ ꯑꯁꯤ ꯇꯥꯕꯗ ꯈꯨꯟꯖꯥ ꯄꯨꯝꯅꯃꯛꯅ ꯌꯥꯔꯗꯨꯅ ꯈꯨꯜ ꯑꯗꯨ ꯊꯥꯗꯣꯛꯇꯨꯅ ꯁꯟ ꯒꯥꯔꯤꯗ ꯆꯠꯇꯨꯅ ꯍꯧꯗꯣꯡꯁꯤꯡ ꯑꯗꯨꯕꯨ ꯍꯣꯜꯂꯨꯅꯕꯒꯤꯗꯃꯛꯇ ꯋꯥꯐꯝ ꯑꯗꯨꯗ ꯑꯃꯠꯇ ꯑꯣꯏꯅ ꯌꯥꯅꯔꯦ ꯃꯇꯝ ꯑꯗꯨꯗ ꯅꯤꯡꯊꯧꯅ ꯃꯍꯥꯛꯀꯤ ꯌꯥꯋꯥꯗꯤ ꯆꯠꯅꯈꯤꯗ꯭ꯔꯦ ꯆꯤꯒꯣꯡꯂꯩꯅ ꯍꯥꯏꯕ ꯌꯥꯋꯥꯇꯃꯛ ꯆꯠꯅꯈ꯭ꯔꯦ ꯍꯥꯏꯗꯨꯅ ꯃꯍꯥꯛꯇꯤ ꯅꯤꯡꯊꯧ ꯑꯣꯏꯕꯒꯤ ꯅꯥꯄꯜꯅ ꯉꯥꯎꯈꯤꯗꯨꯅ ꯆꯤꯒꯣꯡꯂꯩ ꯍꯥꯠꯀꯅꯤ ꯍꯥꯏꯅ ꯊꯧꯔꯥꯡ ꯇꯧꯔꯛꯂꯦ ꯃꯇꯝ ꯑꯗꯨꯗ ꯅꯤꯡꯊꯧꯒꯤ ꯃꯟꯇ꯭ꯔꯤ ꯃꯟꯗꯣꯟ ꯂꯩꯔꯤꯕ ꯃꯌꯥꯝꯁꯤꯡ ꯑꯗꯨꯅ ꯅꯤꯡꯊꯧ ꯉꯥꯎꯔꯦ ꯍꯥꯏꯗꯨꯅ ꯅꯤꯡꯊꯧꯕꯨ ꯐꯥꯖꯤꯟꯈꯤ ꯃꯔꯝꯗꯤ ꯀꯔꯤꯒꯨꯝꯕ ꯂꯩꯕꯥꯛ ꯑꯗꯨꯗ ꯆꯥꯛ ꯇꯥꯡꯕ ꯊꯣꯛꯇꯨꯅ ꯃꯍꯩ ꯃꯔꯣꯡ ꯄꯨꯝꯅꯃꯛ ꯎꯆꯤꯁꯤꯡꯅ ꯆꯥꯊꯣꯛꯈ꯭ꯔꯕꯗꯤ ꯅꯤꯡꯊꯧꯒꯤ ꯌꯥꯋꯥ ꯅꯤꯡꯊꯧꯒꯤ ꯅꯥꯄꯜꯅ ꯆꯠꯅꯕ ꯌꯥꯔꯛꯂꯣꯏꯗꯕꯅꯤ ꯃꯈꯣꯏꯁꯨ ꯆꯔꯥ ꯍꯦꯟꯗꯨꯅ ꯁꯤꯒꯗꯧꯔꯤꯕꯅꯤ ꯃꯁꯤꯒꯤ ꯃꯇꯨꯡ ꯍꯧꯖꯤꯛꯇꯤ ꯁꯅꯥ ꯀꯣꯅꯨꯡꯒꯤ ꯂꯥꯟꯃꯤ ꯄꯨꯝꯅꯃꯛ ꯑꯃꯗꯤ ꯈꯨꯟꯖꯥ ꯄꯨꯝꯅꯃꯛ ꯄꯨꯟꯗꯨꯅ ꯆꯤꯒꯣꯡꯂꯩꯅ ꯍꯥꯏꯔꯤꯕ ꯈꯨꯜ ꯑꯗꯨꯗ ꯆꯠꯇꯨꯅ ꯃꯁꯤꯡ ꯌꯥꯝꯂꯕ ꯍꯧꯗꯣꯡꯁꯤꯡ ꯑꯗꯨ ꯂꯧꯔꯨꯗꯨꯅ ꯊꯥꯗꯣꯛꯇꯨꯅ ꯊꯝꯕ ꯃꯇꯝꯗ ꯎꯆꯤꯁꯤꯡ ꯄꯨꯝꯅꯃꯛ ꯍꯧꯗꯣꯡꯁꯤꯡ ꯑꯗꯨꯅ ꯂꯣꯏꯅꯃꯛ ꯉꯝꯅ ꯆꯥꯊꯣꯛꯄꯗꯒꯤ ꯎꯆꯤꯁꯤꯡ ꯂꯩꯁꯤꯜꯂꯛꯇ꯭ꯔꯦ ꯎꯆꯤ ꯄꯨꯝꯅꯃꯛ ꯇꯧꯔꯤꯕ ꯃꯑꯣꯡ ꯃꯇꯧ ꯑꯗꯨ ꯀꯤꯔꯗꯨꯅ ꯃꯥꯒꯤ ꯃꯍꯟꯐꯝꯗ ꯍꯟꯅꯈ꯭ꯔꯦ ꯃꯁꯤꯒꯤ ꯃꯇꯨꯡ ꯇꯧꯔꯤꯕ ꯃꯑꯣꯡ ꯃꯇꯧ ꯑꯗꯨꯗ ꯁꯥꯎꯔꯕ ꯈꯣꯌꯨꯝ ꯂꯥꯏ ꯑꯗꯨꯅ ꯍꯥꯏꯔꯝꯃꯤ ꯍꯧꯖꯤꯛꯇꯤ ꯅꯈꯣꯏꯅ ꯎꯆꯤ ꯄꯨꯝꯅꯃꯛ ꯃꯥꯡꯍꯜꯂꯕꯅꯤꯅ ꯑꯩꯅ ꯀꯩꯗꯧꯔꯛꯄꯒꯦ ꯍꯥꯏꯕꯗꯨ ꯌꯦꯡꯉꯨ ꯅꯈꯣꯏꯒꯤ ꯐꯧꯕꯤ ꯑꯃꯨꯛ ꯍꯥꯏꯕꯗ ꯃꯦꯔꯨꯛ ꯑꯃꯃꯝꯗꯒꯤ ꯍꯦꯟꯅ ꯊꯣꯛꯍꯜꯂꯣꯏ ꯃꯇꯝ ꯑꯗꯨꯗ ꯅꯈꯣꯏꯅ ꯀꯌꯥꯒꯤ ꯃꯇꯤꯛ ꯐꯧ ꯋꯥꯅ ꯂꯣꯛꯄꯒꯦ ꯍꯥꯏꯕꯗꯨ ꯌꯦꯡꯕ ꯇꯥꯔꯦ ꯑꯁꯨꯝꯅ ꯈꯣꯌꯨꯝ ꯂꯥꯏꯒꯤ ꯃꯄꯥꯎ ꯑꯗꯨ ꯀ꯭ꯋꯥꯛ ꯑꯗꯨꯅ ꯇꯥꯍꯧꯔꯗꯨꯅ ꯑꯃꯨꯛꯀꯁꯨ ꯀ꯭ꯋꯥꯛ ꯑꯗꯨꯅ ꯃꯐꯝ ꯄꯨꯝꯅꯃꯛꯇ ꯂꯥꯎꯊꯣꯔꯛꯂꯦ ꯈꯨꯟꯖꯥꯁꯤꯡ ꯑꯃꯗꯤ ꯂꯩꯕꯥꯛ ꯄꯨꯝꯅꯃꯛ ꯇꯥꯅꯕ ꯂꯥꯎꯔꯛꯏ ꯇꯥꯎ ꯅꯃꯨ ꯇꯥꯏꯕꯪ ꯑꯣꯏꯕ ꯄꯨꯝꯅꯃꯛ ꯈꯣꯌꯨꯝ ꯂꯥꯏ ꯇꯤꯡꯀꯝ ꯂꯥꯏꯀꯝꯅ ꯎꯆꯤꯒꯤ ꯂꯥꯟ ꯂꯣꯏꯈ꯭ꯔꯕ ꯃꯇꯨꯡꯗ ꯅꯈꯣꯏꯅ ꯍꯧꯖꯤꯛ ꯌꯩꯒꯗꯧꯔꯤꯕ ꯐꯧꯁꯤꯡ ꯑꯗꯣ ꯐꯧꯕꯤ ꯑꯃꯃꯝꯅ ꯃꯦꯔꯨꯛ ꯑꯃꯃꯝ ꯈꯛꯇꯪ ꯊꯣꯛꯍꯜꯂꯨ ꯍꯥꯏꯗꯨꯅ ꯐꯧꯑꯣꯏꯕꯤ ꯏꯃꯥꯗ ꯌꯥꯊꯪ ꯇꯧꯈ꯭ꯔꯦ ꯃꯔꯝ ꯑꯗꯨꯅ ꯅꯈꯣꯏꯅ ꯐꯧꯗꯤ ꯑꯃꯨꯛ ꯍꯥꯏꯕꯗ ꯃꯦꯔꯨꯛ ꯑꯃꯃꯝ ꯈꯛꯇꯃꯛ ꯊꯣꯛꯍꯜꯂꯒꯅꯤ ꯑꯗꯨꯅ ꯅꯈꯣꯏꯅ ꯀꯝꯗꯧꯅ ꯐꯧ ꯃꯌꯥꯝ ꯑꯃ ꯊꯣꯛꯍꯟꯁꯤꯒꯦ ꯍꯥꯏꯕꯗꯨ ꯅꯈꯣꯏꯅ ꯈꯪꯖꯔꯣ ꯑꯁꯨꯝꯅ ꯍꯥꯏꯔꯝꯂꯒ ꯀ꯭ꯋꯥꯛ ꯑꯗꯨꯗꯤ ꯄꯥꯏꯈ꯭ꯔꯦ ꯀ꯭ꯋꯥꯛꯀꯤ ꯌꯥꯋꯥ ꯃꯄꯥꯎ ꯑꯗꯨꯗ ꯈꯨꯟꯖꯥꯁꯤꯡ ꯑꯗꯨ ꯃꯤꯄꯥꯏꯅꯔꯦ ꯆꯤꯒꯣꯡꯂꯩꯒꯤ ꯃꯅꯥꯛꯇ ꯂꯥꯛꯇꯨꯅ ꯀꯔꯤ ꯀꯔꯝ ꯇꯧꯁꯤꯒꯦ ꯍꯥꯏꯗꯨꯅ ꯋꯥ ꯈꯟꯅꯔꯝꯃꯤ ꯃꯇꯝ ꯑꯗꯨꯗ ꯆꯤꯒꯣꯡꯂꯩ ꯃꯃꯣꯟ ꯅꯣꯛꯇꯨꯅ ꯍꯥꯏꯔꯛꯏ ꯃꯗꯨꯒꯤꯗꯃꯛꯇꯗꯤ ꯀꯔꯤꯁꯨ ꯊꯣꯏꯅ ꯈꯜꯂꯨꯅꯨ ꯐꯧ ꯄꯥꯝꯕꯤ ꯑꯍꯨꯝꯅ ꯃꯦꯔꯨꯛ ꯑꯃꯃꯝ ꯊꯣꯛꯂꯕꯗꯤ ꯌꯥꯝꯈ꯭ꯔꯕ ꯐꯧꯁꯤꯡ ꯌꯩꯊꯔꯛꯄꯗꯗꯤ ꯃꯁꯤꯡ ꯌꯥꯝꯂꯅꯤ ꯃꯔꯝ ꯑꯗꯨꯅ ꯐꯧ ꯄꯥꯝꯕꯤ ꯑꯍꯨꯝꯅ ꯐꯧꯕꯤ ꯁꯥꯗꯨꯅ ꯍꯥꯏꯒꯗꯧꯔꯤꯕꯅꯤ ꯑꯁꯤ ꯍꯥꯏꯗꯨꯅ ꯆꯤꯒꯣꯡꯂꯩꯅ ꯍꯥꯏꯔꯛꯄ ꯑꯗꯨꯗ ꯍꯧꯖꯤꯛꯇꯤ ꯆꯤꯒꯣꯡꯂꯩꯒꯤ ꯌꯥꯊꯪ ꯐꯪꯂꯗꯨꯅ ꯃꯥꯅ ꯍꯥꯏꯔꯤꯕꯗꯨ ꯆꯨꯝꯒꯅꯤ ꯍꯥꯏꯗꯨꯅ ꯐꯧ ꯄꯥꯝꯕꯤ ꯑꯍꯨꯝꯅ ꯐꯧꯕꯤ ꯁꯥꯗꯨꯅ ꯐꯧꯕꯤ ꯍꯥꯏꯔꯦ ꯑꯁꯨꯝꯅ ꯐꯧꯕꯤ ꯍꯥꯏꯕꯗ ꯐꯧ ꯄꯥꯝꯕꯤ ꯑꯍꯨꯝꯅ ꯃꯦꯔꯨꯛ ꯑꯃꯃꯝ ꯊꯣꯛꯂꯕꯅꯤꯅ ꯍꯧꯖꯤꯛꯇꯤ ꯐꯧꯅ ꯆꯤꯡꯃꯨꯛ ꯋꯥꯡꯅ ꯄꯩꯔꯦꯗꯣ ꯃꯗꯨꯗꯒꯤꯗꯤ ꯂꯩꯕꯥꯛ ꯄ꯭ꯔꯖꯥ ꯄꯨꯝꯅꯃꯛꯅ ꯊꯋꯥꯏ ꯋꯥꯅꯔꯝꯕꯁꯤꯡ ꯑꯗꯨ ꯐꯧꯗꯨꯅ ꯍꯦꯟꯅ ꯊꯣꯔꯛꯂꯕ ꯑꯗꯨꯗꯗꯤ ꯄ꯭ꯔꯖꯥ ꯄꯨꯝꯅꯃꯛ ꯋꯥꯅꯗ꯭ꯔꯦ ꯆꯤꯒꯣꯡꯂꯩ ꯂꯩꯕꯥꯛ ꯑꯗꯨꯒꯤ ꯂꯩꯃꯔꯦꯝꯕꯤ ꯑꯣꯏꯅ ꯍꯥꯞꯂꯁꯤ ꯍꯥꯏꯗꯨꯅ ꯋꯥ ꯍꯥꯏꯅꯔꯦ ꯑꯗꯨꯕꯨ ꯅꯤꯡꯊꯧꯗꯤ ꯀꯅꯥꯅ ꯑꯣꯏꯍꯟꯒꯅꯤ ꯍꯥꯏꯗꯨꯅ ꯈꯟꯅꯔꯛꯄ ꯃꯇꯝꯗ ꯂꯩꯕꯥꯛ ꯑꯗꯨꯒꯤ ꯅꯤꯡꯊꯧꯗꯨꯅ ꯑꯗꯨꯃꯛ ꯑꯣꯏꯖꯔꯅꯤ ꯍꯥꯏꯔꯤ ꯃꯇꯝ ꯑꯗꯨꯗ ꯃꯌꯥꯝꯅ ꯑꯁꯨꯛ ꯄꯪꯕ ꯑꯁꯤꯅ ꯅꯤꯡꯊꯧ ꯑꯣꯏꯕ ꯄꯛꯆꯗꯦ ꯑꯗꯨꯅ ꯂꯩꯕꯥꯛ ꯑꯁꯤꯒꯤ ꯅꯤꯡꯊꯧ ꯑꯃ ꯈꯟꯁꯤ ꯑꯁꯤ ꯍꯥꯏꯅ ꯍꯥꯏꯅꯔꯦ ꯑꯗꯨꯝꯅ ꯃꯔꯥꯡ ꯂꯥꯡꯅꯔꯛꯄ ꯃꯇꯝ ꯑꯗꯨꯗ ꯃꯗꯨꯗ ꯆꯤꯒꯣꯡꯂꯩꯅ ꯍꯥꯏꯔꯛꯂꯝꯃꯤ ꯑꯩꯍꯥꯛꯀꯤ ꯏꯄꯨꯔꯣꯏꯕ ꯃꯤꯌꯥꯝꯅ ꯂꯝꯖꯥ ꯍꯥꯏꯅ ꯃꯤꯡꯊꯣꯟꯕꯤꯕ ꯃꯍꯥꯛ ꯑꯃ ꯏꯆꯥꯎ ꯆꯥꯎꯅ ꯂꯩꯔꯦ ꯑꯗꯨꯕꯨ ꯃꯍꯥꯛ ꯍꯧꯖꯤꯛ ꯑꯊꯥꯞꯄ ꯈꯨꯜ ꯑꯃꯗ ꯂꯩꯕꯥꯛ ꯈꯨꯜ ꯑꯁꯤꯒꯤ ꯌꯥꯏꯐꯅꯕꯒꯤꯗꯃꯛꯇ ꯀꯔꯤꯒꯨꯝꯕ ꯄꯣꯠ ꯑꯃ ꯂꯧꯕ ꯆꯠꯈ꯭ꯔꯤ ꯃꯍꯥꯛꯅ ꯂꯥꯛꯂꯕ ꯃꯇꯨꯡꯗ ꯂꯩꯕꯥꯛ ꯑꯁꯤꯒꯤ ꯅꯤꯡꯊꯧ ꯑꯣꯏꯅ ꯍꯥꯞꯄꯤꯒꯅꯨ ꯑꯩꯈꯣꯏ ꯅꯨꯡꯁꯤ ꯆꯥꯟꯅꯅ ꯑꯩꯒꯤ ꯌꯨꯝ ꯑꯗꯨꯗ ꯂꯩꯖꯒꯦ ꯂꯩꯕꯥꯛ ꯑꯁꯤꯒꯤ ꯅꯤꯡꯊꯧꯗꯤ ꯍꯥꯟꯅ ꯑꯣꯏꯖꯔꯤꯕ ꯅꯤꯡꯊꯧ ꯑꯁꯤꯅ ꯑꯗꯨꯃꯛ ꯑꯣꯏꯖꯔꯁꯅꯨ ꯆꯤꯒꯣꯡꯂꯩꯒꯤ ꯋꯥꯐꯝ ꯑꯗꯨꯗ ꯃꯌꯥꯝꯁꯨ ꯌꯥꯅꯔꯗꯨꯅ ꯆꯤꯒꯣꯡꯂꯩꯒꯤ ꯃꯄꯨꯔꯣꯏꯕ ꯂꯝꯖꯥ ꯑꯗꯨ ꯂꯥꯛꯄ ꯉꯥꯏꯅꯈꯤ ꯃꯇꯝ ꯈꯔ ꯂꯩꯔꯕ ꯃꯇꯨꯡꯗ ꯂꯝꯖꯥꯗꯣ ꯌꯥꯝꯂꯕ ꯁꯅꯥ ꯂꯨꯄꯥ ꯃꯌꯥꯝ ꯑꯃ ꯄꯨꯗꯨꯅ ꯍꯜꯂꯛꯂꯦ
Matam aduda Chigong Laina Laikai Khul aduda Thokriba Thagdok Pumnamak ado Wari Liduna Kanghalami Aduga Laibak adugi Ningthauna Haujikti Makhoi Anibusu Yengshinlaroi Ningthau adusu Haujikti Laibak Ngaktuna Mahakna Taururiba Thabaksing ado Phatte haiba Khangjarakduna Mapuroiba Lairabi Nupi Amabu Launanaba Hotnaruba adu Aranba Khongthangni Khanduna Wakhal Taraktuna Laibak Ningthina Ngaktuna Laikre Madudagidi Chigong Laisu Mahaki Mapuroibana Purakpa Yamlaba Sana Lupasing adu Kaithokduna Makhoi Lan Kaya Lepsinjarami Masidagidi Laibak Ningthaunasu Chigong Laigi Loksing Laiba Wakhal adubu Thagat Piduna Yamlaba Sana Lupa Kayasu Pibire Asumna Chigong Lai Amadi Lamja Makhoi Anigisu Matam Kharagi Matungda Machanupa Ama Phangjare Maduda Chigong Lai Amadi Lamja Yamna Harau Jarami Adubu Laibak Thibadi Chigong Lai Hairibi Nupi Asidi Lairembigi Machanina Matam Kuina Taibang Palda Layu Haina Yadabana Mahakti Noma Numit Amada Mahaku Phanglakhiba Chingnung aduda Mafam Marang Khangdana Mangkhi Masigi Matungdagidi Lamja adudi Mahaki Machanupaga Khul aduda Laihokhi Matamgi Matung Inna Machanupadusu Chauraktuna Mapa Macha Lausing Suduna Nungaina Laikhirami